ꯇꯥꯛꯆꯔꯛꯀꯦ꯫ ꯁꯦ, ꯈꯤꯇꯪ ꯂꯥꯎꯅ ꯍꯥꯏꯔꯣ꯫ ꯄꯩꯁꯥꯗꯁꯨ, ꯆꯝꯄ꯭ꯔꯥꯁꯤꯒꯤ ꯀꯥꯟꯅꯕ ꯑꯩ ꯇꯥꯛꯆꯔꯛꯀꯦ꯫ ꯁꯦ, ꯄꯩꯁꯥꯗꯁꯨ ꯑꯁꯤ ꯃꯃꯥꯏꯁꯤ ꯁꯨꯃꯥꯏꯅ ꯊꯥꯡꯅ ꯐꯠ ꯂꯥꯎꯅ ꯀꯛꯊꯠꯂꯒꯅꯦ, ꯈꯨꯠꯇ ꯁꯨꯝꯃꯕ, ꯁꯨꯝꯃꯒ ꯁꯨꯃꯥꯏꯅ ꯂꯋꯥꯏꯗ ꯐꯖꯅ ꯅꯩꯕ꯫ ꯁꯨꯃꯥꯏꯅ ꯆꯞ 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 ꯅꯩꯕ꯫ ꯑꯗꯒꯤ ꯈꯨꯠꯁꯥꯗ ꯆꯦꯡ ꯍꯥꯟꯗꯨꯒ ꯑꯃꯨꯛꯀ ꯑꯃꯨꯛ ꯈꯔ ꯁꯨꯝꯃꯒ ꯊꯛꯆꯟꯕ꯫ ꯄ꯭ꯔꯦꯁꯥꯔꯗꯣ ꯄ꯭ꯔꯦꯁꯔ ꯌꯥꯡꯅ ꯍꯟꯊꯩ ꯍꯥꯏꯔꯣ? ꯌꯥꯡꯅ ꯍꯟꯊꯕꯅꯤ꯫ ꯄ꯭ꯔꯦꯁꯔ, BPꯁꯦ? BP ꯄ꯭ꯔꯦꯁꯔꯁꯦ ꯌꯥꯝ ꯌꯥꯡꯅ ꯍꯟꯊꯕꯅꯤ꯫ ꯃꯪꯒꯦꯁꯨ ꯇꯧꯅꯗꯥꯏꯅꯦ? ꯃꯪꯒꯦꯁꯨ ꯊꯣꯝꯃꯤ, ꯃꯪꯒꯦꯁꯨ ꯆꯥꯅꯩ꯫ ꯑꯗꯨꯁꯨ ꯑꯩꯈꯣꯏ ꯏꯙꯧ ꯍꯣꯏ ꯂꯩꯔꯤꯉꯩꯗꯗꯤ ꯑꯁꯤ ꯄꯥꯝꯕꯤꯁꯦ ꯑꯩꯈꯣꯏ ꯃꯅꯤꯡꯗ ꯌꯥꯝ ꯍꯧꯔꯝꯃꯤ, ꯑꯩꯈꯣꯏꯅ ꯈꯪꯗꯕꯅꯤ꯫ ꯍꯦꯛ ꯏꯙꯧꯅ ꯉꯥꯡꯉꯤ, "ꯀꯔꯤꯒꯤ ꯍꯦꯛꯇꯣꯏꯅꯣ? ꯃꯤꯁꯤ ꯍꯤꯗꯥꯛꯀꯤꯅꯤ" ꯍꯥꯏꯅ꯫ ꯏꯙꯧ ꯀꯩꯗꯧꯕꯩꯅꯣ ꯁꯤꯕꯨ ꯆꯝꯄ꯭ꯔꯥꯁꯦ ꯖꯨꯁ ꯇꯧꯔꯒꯁꯨ ꯊꯛꯄ ꯌꯥꯏ ꯅꯠꯇ꯭ꯔꯥ? ꯆꯝꯄ꯭ꯔꯥ ꯌꯥꯝꯅ ꯊꯛꯄꯁꯨ ꯐꯠꯇꯦ ꯀꯥ ꯍꯥꯏꯅꯩꯗꯅ꯫ ꯖꯥꯠꯁꯤꯗ ꯑꯆꯧꯕꯤ ꯑꯃꯁꯨ ꯂꯩ, ꯃꯆꯥ ꯑꯃꯁꯨ ꯂꯩ꯫ ꯃꯆꯥꯗꯣ ꯍꯤꯗꯥꯛ ꯀꯥꯟꯅꯩ ꯍꯥꯏꯅꯕꯅꯤ꯫ ꯑꯆꯧꯕꯤꯁꯤꯁꯨ ꯀꯥꯟꯅꯩ, ꯃꯆꯥꯗꯨꯁꯨ ꯀꯥꯟꯅꯩ꯫ ꯃꯆꯥ ꯄꯥꯝꯕꯤ ꯑꯅꯤ, ꯑꯆꯧꯕꯤ ꯄꯥꯝꯕꯤ ꯑꯅꯤ ꯍꯧꯔꯝꯃꯤ꯫ ꯑꯩꯈꯣꯏꯅ ꯆꯩꯅ ꯐꯨꯗ ꯐꯨꯗꯅ ꯇꯧꯕꯗ ꯑꯩꯈꯣꯏ ꯏꯕꯨꯙꯧꯗꯨꯅ ꯉꯥꯡꯉꯤ, ꯀꯔꯤ, ꯄꯨꯕꯣꯛ ꯑꯣꯏꯅ, "ꯀꯔꯤꯒꯤ ꯐꯨꯗꯔꯤꯅꯣ?" ꯑꯩꯈꯣꯏ ꯄꯥꯕ ꯍꯣꯏꯅꯁꯨ ꯉꯥꯡꯉꯤ, "ꯀꯔꯤ ꯐꯨꯗꯔꯤꯅꯣ? ꯁꯤ ꯍꯤꯗꯥꯛꯅꯤ, ꯆꯥꯠꯇꯧꯅꯤ, ꯇꯧꯅꯨ, ꯇꯧꯅꯨ, ꯍꯤꯗꯥꯛꯅꯤ, ꯍꯤꯗꯥꯛꯅꯤ" ꯍꯥꯏꯅ ꯍꯥꯏꯔꯝꯃꯤ꯫ ꯑꯩꯈꯣꯏꯅꯗꯤ ꯈꯪꯗꯕꯅꯤꯅ ꯀꯟꯊꯔꯒ ꯐꯨꯗꯗꯅ ꯃꯁꯤꯗ ꯆꯩ ꯄꯥꯏꯅ꯫ ꯍꯥꯏꯌꯣ꯫ ꯆꯝꯄ꯭ꯔꯥꯁꯦ ꯃꯥ ꯃꯁꯥ ꯅꯥꯔꯛꯑꯁꯨ ꯐꯖꯅ ꯁꯨꯝꯗꯣꯛꯑꯒ ꯂꯤꯛꯂꯤ ꯑꯃꯗ ꯍꯥꯞꯆꯜꯂꯣ, ꯑꯗꯣ ꯐ꯭ꯔꯤꯖꯇ ꯍꯥꯞꯆꯜ ꯊꯝꯃꯣ꯫ ꯑꯗꯣ ꯀꯣꯛ ꯅꯨꯡꯉꯥꯏꯔꯛꯇꯕ, ꯀꯔꯤ ꯇꯧꯔꯛꯄꯗꯣ ꯇꯧꯔꯗꯤ ꯁꯨꯃꯥꯏꯅ ꯈꯨꯠꯇ ꯇꯧꯔꯒ ꯍꯦꯛꯇ ꯁꯨꯃꯥꯏꯅ ꯁꯨ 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 ꯅꯣꯝꯕ꯫ ꯑꯗꯣ ꯃꯥ ꯉꯁꯥꯏ ꯍꯩꯗꯣ ꯁꯝ ꯃꯈꯣꯡꯗ ꯀꯔꯤꯗ ꯑꯗꯨꯝ ꯀꯩꯅꯣꯗ ꯆꯪꯈ꯭ꯔꯒ ꯑꯗꯨꯝ ꯀꯣꯛꯇꯣ ꯅꯨꯡꯉꯥꯏꯇꯕ ꯁꯨꯝꯃꯒ ꯈꯤꯇꯪꯁꯨ ꯄꯤꯊꯛꯅꯗꯥꯏꯅꯦ? ꯁꯨꯃꯥꯏꯅ ꯈꯔ ꯕꯣꯇꯣꯟꯗꯒꯤ ꯈꯔ ꯍꯩꯔꯒꯁꯨ ꯊꯛꯅꯩ, ꯊꯨꯝ ꯈꯤꯇꯪꯒ ꯒꯨꯔ ꯒꯨꯔ ꯂꯥꯎꯅ ꯍꯟꯊꯩꯌꯦꯅ꯫ ꯌꯥꯡꯅ ꯍꯟꯊꯕ꯫ ꯌꯥꯡꯅ ꯍꯟꯊꯩꯌꯦ꯫ ꯑꯩꯈꯣꯏ ꯄꯥꯕ ꯂꯩ ꯌꯥꯝ ꯇꯧꯔꯝꯃꯤ꯫ ꯁꯤꯁꯦ ꯆꯝꯄ꯭ꯔꯥꯁꯦ ꯄꯨꯝꯃꯁꯨ ꯌꯥꯕ꯭ꯔꯣ? ꯃꯥꯏ ꯃꯍꯤꯗꯣ ꯂꯧꯁꯜꯂ ꯕꯣꯇꯜꯗ ꯊꯝꯕ? ꯄꯨꯝꯃ ꯃꯍꯤꯗꯣ ꯁꯨꯝꯗꯣꯛꯅ ꯂꯧꯊꯣꯛꯑꯒ ꯑꯩꯈꯣꯏ ꯂꯤꯛꯂꯤꯗ, ꯆꯥꯒꯤ ꯀꯩꯅꯣꯗ, ꯕꯣꯇꯣꯟꯗ ꯅꯠꯇꯦ, ꯆꯥꯒꯤ ꯂꯤꯛꯂꯤꯗ ꯊꯝꯒꯗꯕꯅꯤ꯫ ꯆꯥꯃꯁ 2꯫ ꯃꯩꯇꯩ ꯊꯨꯝꯗꯨꯗꯤ ꯁꯨꯝꯃꯒ ꯃꯩꯇꯩ ꯊꯨꯝꯗ ꯍꯥꯞꯄꯒ ꯑꯩꯈꯣꯏꯒꯤ ꯑꯌꯨꯛ ꯉꯟꯇꯥ ꯀꯔꯤꯝ ꯆꯥꯗ꯭ꯔꯤꯉꯩꯗ ꯆꯥꯃꯁ ꯑꯍꯨꯝ ꯈꯛꯇꯪ, ꯌꯥꯝ ꯍꯦꯟꯖꯟꯅ ꯊꯛꯄ ꯌꯥꯄꯣꯠ ꯅꯠꯇꯦ ꯁꯦ꯫ ꯆꯥꯃꯁ 2, ꯑꯍꯨꯝꯗꯣ ꯌꯥꯝꯒꯅꯤ꯫ ꯍꯣꯏꯅꯦ, ꯑꯅꯤ ꯑꯍꯨꯝ꯫ ꯃꯩꯇꯩ ꯊꯨꯝ ꯍꯥꯞꯇꯣꯏꯅꯤ, ꯃꯩꯇꯩ ꯊꯨꯝ꯫ ꯃꯩꯇꯩ ꯊꯨꯝꯗꯨꯒ ꯑꯗꯩ ꯁꯤꯒ ꯒꯔ ꯒꯔ ꯅꯩꯈꯥꯏꯔꯒ ꯇꯪꯅ ꯍꯥꯟꯅ ꯈꯤꯇꯪ ꯀꯩꯗꯧꯕꯩꯅꯣꯕ ꯑꯗꯣ ꯊꯕꯥꯛ ꯈꯥꯏꯕꯒꯤ? ꯊꯕꯥꯛ ꯈꯦꯕꯒꯤ ꯀꯦꯠ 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 ꯂꯥꯎꯅ ꯊꯕꯥꯛ ꯈꯦꯕꯗꯣ꯫ ꯁꯩꯒꯪ ꯂꯥꯏꯁꯨ ꯍꯥꯏ, ꯊꯕꯥꯛ ꯈꯦꯕꯁꯨ ꯍꯥꯏ꯫ ꯑꯉꯥꯡꯗꯗꯤ ꯈꯤꯇꯪ ꯄꯤꯊꯛ ꯇꯥꯏ꯫ ꯑꯉꯥꯡꯗꯗꯤ ꯆꯥꯔꯤꯕ ꯋꯥꯈ꯭ꯔ ꯄꯣꯠꯅꯤꯁꯦ, ꯈꯥꯡ ꯉꯝꯄꯣꯠꯇꯦ, ꯋꯥꯟꯊꯅꯤ ꯑꯉꯥꯡꯗꯒ ꯇꯧꯔꯨꯔꯗꯤ꯫ ꯃꯤ ꯑꯍꯟꯕꯁꯨ ꯎꯪꯉꯤꯗ꯫ ꯀꯥꯟꯗꯤ ꯀꯥꯟꯅꯩꯅꯦ ꯌꯥꯝ꯫ ꯀꯥꯟꯅꯈ꯭ꯔꯃꯤ, ꯐꯖꯅ ꯀꯥꯟꯅꯕꯅꯤꯗ꯫ ꯅꯨꯡꯁꯤꯕꯅꯤ꯫ ꯌꯥꯝ ꯅꯨꯡꯁꯤ꯫ ꯌꯥꯝ ꯀꯥꯟꯅꯕꯅꯤ꯫